ꯊꯥꯅꯤꯜꯅ ꯕꯕꯥ ꯑꯩ ꯀꯥꯗ ꯉꯥꯏꯍꯥꯛꯇ ꯄꯣꯊꯥꯈꯤꯒꯦ ꯍꯣꯏ ꯍꯣꯏ ꯕꯕꯥ ꯏꯁꯤꯡ ꯊꯥꯡꯒꯠꯄꯤꯔꯒꯦ ꯍꯤꯒꯥꯛꯀꯗꯣ ꯌꯩꯅꯕ ꯍꯣꯏ ꯕꯕꯥ ꯁꯣꯝꯗꯅ ꯄꯨꯟꯁꯤꯕꯒꯤ ꯌꯨꯝꯗꯅꯦ ꯊꯣꯏꯅ ꯏꯃꯥ ꯆꯥꯁꯤ ꯂꯩꯔꯦ ꯕꯕꯥꯒꯤꯁꯨ ꯆꯦ ꯁꯤꯗ ꯂꯩꯔꯦ ꯂꯇꯥꯅ ꯊꯝꯃꯣ ꯊꯝꯃꯣ ꯑꯗꯨꯗ ꯅꯣꯏ ꯇꯥꯆꯧꯒꯤꯁꯨ ꯈꯔ ꯄꯤꯕꯤꯔꯨꯁꯨ ꯆꯠꯂꯣ ꯍꯣꯏ ꯄꯤꯔꯨꯈꯤꯒꯦ ꯏꯃꯥ ꯁꯣꯝꯗ ꯄꯨꯟꯁꯤꯕꯗꯤ ꯐꯣꯟꯗ ꯋꯥꯔꯤ ꯁꯥꯟꯅꯔꯤ ꯄꯨꯟꯁꯤꯕꯅ ꯅꯨꯡꯁꯤꯕꯁꯦ ꯅꯪꯅ ꯑꯩ ꯅꯨꯡꯁꯤꯕꯒ ꯑꯩꯅ ꯅꯪ ꯅꯨꯡꯁꯤꯕꯒ ꯀꯅꯥꯅ ꯍꯦꯟꯕ ꯃꯥꯜꯂꯦ ꯅꯪ ꯍꯥꯏꯔꯣꯅꯦ ꯊꯥꯖ ꯐꯣꯟꯗ ꯈꯨꯝꯃꯦ ꯅꯪꯅ ꯑꯩ ꯅꯨꯡꯁꯤꯕꯗꯤ ꯈꯤꯇꯪꯗꯪ ꯅꯨꯡꯁꯤꯕ ꯑꯩꯅ ꯅꯪ ꯅꯨꯡꯁꯤꯕꯅ ꯌꯥꯝ ꯍꯦꯜꯂꯦ ꯑꯗꯨꯅ ꯑꯩꯅ ꯅꯪ ꯅꯨꯡꯁꯤꯕꯅ ꯍꯦꯜꯂꯦ ꯑꯩꯗꯤ ꯑꯗꯨꯃꯥꯏꯅꯗꯤ ꯍꯥꯏꯅꯨꯗ ꯅꯪꯁꯨ ꯅꯨꯡꯁꯤꯕꯁꯦ ꯅꯪ ꯍꯦꯜꯂꯤ ꯀꯥꯏꯅ ꯑꯩꯅ ꯍꯦꯜꯂꯤ ꯈꯪꯕ꯭ꯔꯣ ꯃꯔꯝꯗꯤ ꯑꯩꯅ ꯐꯣꯟ ꯇꯧꯔꯛꯇ꯭ꯔꯤꯉꯩ ꯅꯪꯅ ꯍꯥꯟꯅ ꯅꯣꯡꯃꯇ ꯐꯣꯟꯁꯦ ꯇꯧꯔꯛꯇꯕꯗꯣ ꯑꯗꯨꯅ ꯑꯩꯅ ꯍꯦꯜꯂꯤꯗꯣ ꯆꯨꯝꯗ꯭ꯔꯣꯕ ꯍꯥ ꯑꯝꯇ ꯍꯥꯏꯌꯨꯅꯦ ꯆꯨꯝꯗ꯭ꯔꯣꯕ ꯐꯣꯟꯗ ꯊꯥꯖ ꯅꯣꯛꯂꯦ ꯑꯗꯨꯕꯨꯗꯤ ꯆꯨꯝꯃꯦꯕ ꯑꯗꯣ ꯑꯩ ꯅꯪ ꯌꯥꯝ ꯅꯨꯡꯁꯤꯖꯥꯅꯤ ꯈꯪꯕ꯭ꯔꯣ ꯄꯨꯟꯁꯤꯕꯅ ꯈꯨꯝꯃꯦ ꯈꯪꯉꯦ ꯑꯩꯁꯨ ꯅꯪꯒꯤ ꯅꯇꯧ ꯌꯦꯡꯕꯅꯦ ꯅꯪꯅ ꯑꯩ ꯀꯌꯥꯝ ꯅꯨꯡꯁꯤ ꯍꯥꯏꯕ ꯑꯩꯁꯨ ꯅꯪꯕꯨ ꯅꯨꯡꯁꯤꯌꯦ ꯊꯥꯖ ꯇꯥꯟꯖꯥꯗꯨꯗ ꯊꯣꯏꯅ ꯆꯥ ꯄꯨꯔꯛꯑꯦ ꯇꯥꯆꯧ ꯆꯥꯁꯦ ꯁꯤꯗ ꯊꯝꯃꯝꯃꯒꯦꯀꯣ ꯄꯨꯟꯁꯤꯕ ꯈꯪꯄ꯭ꯔꯦ ꯈꯪꯉꯦ ꯑꯩ ꯍꯣꯔꯦꯟ ꯑꯃꯨꯛ ꯇꯧꯔꯒꯦꯀꯣ ꯊꯝꯃꯒꯦꯀꯣ ꯌꯥꯔꯦ ꯆꯥꯗꯣ ꯑꯗꯨꯗ ꯊꯅꯝꯃꯣ ꯍꯣꯏ ꯇꯥꯆꯧ ꯁꯤ ꯂꯩꯔꯦꯀꯣ ꯊꯣꯏ ꯊꯣꯛꯈ꯭ꯔꯦ ꯄꯨꯟꯁꯤꯕꯅ ꯏꯁ ꯆꯣꯞꯄꯨ ꯆꯣꯞꯄꯝꯅꯤꯗ ꯑꯉꯥꯡ ꯃꯃꯥꯡꯁꯤꯗ ꯅꯣꯡꯉꯥꯜꯂꯦ ꯁꯣꯝꯗ ꯊꯥꯖꯅ ꯑꯌꯨꯛꯀꯤ ꯗꯨꯛ ꯊꯥꯕ ꯂꯣꯏꯔꯒ ꯊꯥꯖꯅ ꯍꯥꯏꯔꯦ ꯇꯥꯆꯧ ꯆꯥ ꯁꯤ ꯂꯩꯔꯤꯁꯦ ꯃꯥꯂꯪꯕꯅ ꯈꯨꯝꯃꯦ ꯌꯥꯔꯦ ꯑꯗꯨꯗ ꯊꯅꯝꯃꯣ ꯅꯥꯀꯟꯗꯒꯤ ꯃꯃꯥ ꯁꯅꯥꯅ ꯏꯕꯦꯝꯃ ꯏꯃꯥꯒꯤ ꯆꯥꯗꯣ ꯁꯤꯗ ꯄꯤꯔꯝꯃꯨ ꯍꯣꯏ ꯏꯃꯥ ꯁꯤ ꯂꯩꯔꯦ ꯁꯅꯥꯅ ꯃꯈꯥ ꯇꯥꯔꯦ ꯏꯕꯨꯡꯉꯣ ꯑꯆꯧꯕ ꯅꯪ ꯊꯕꯛ ꯆꯠꯇꯣꯏꯔꯥ ꯉꯁꯤꯁꯦ ꯃꯥꯂꯪꯕꯅ ꯈꯨꯝꯃꯦ ꯍꯣꯏ ꯏꯃꯥ ꯑꯩ ꯂꯣꯏꯁꯤꯜꯂꯕꯅꯦ ꯂꯨꯍꯣꯡꯕꯁꯨ ꯀꯨꯏꯔꯛꯇ꯭ꯔꯦ ꯑꯗꯣ ꯅꯪ ꯊꯕꯛ ꯁꯨꯕꯗ ꯌꯦꯡꯗꯅ ꯁꯨꯀꯣ ꯂꯨꯍꯣꯡꯂꯝꯗꯥꯏꯁꯦ ꯂꯥꯏꯅ ꯄꯥꯝꯕ ꯃꯇꯝꯅꯤ ꯆꯦꯛꯁꯤꯟꯅ ꯁꯨꯀꯣ ꯍꯣꯏ ꯏꯃꯥ ꯑꯩ ꯌꯦꯡꯉꯒ ꯁꯨꯔꯒꯦ ꯑꯗꯣ ꯏꯃꯥ ꯑꯩ ꯆꯥꯛꯇꯣ ꯍꯜꯂꯒ ꯆꯥꯔꯒꯦ ꯑꯩ ꯆꯠꯂꯨꯈꯤꯒꯦ ꯏꯃꯥ ꯍꯣꯏ ꯌꯦꯡꯗꯅ ꯆꯠꯂꯨꯀꯣ ꯍꯣꯏ ꯏꯃꯥ ꯊꯥ ꯈꯔꯒꯤ ꯃꯇꯨꯡ ꯃꯥꯂꯪꯕꯒ ꯉꯥꯟꯊꯣꯏꯒꯤ ꯋꯥꯔꯣꯏꯄꯣꯠ ꯄꯨꯕ ꯅꯨꯃꯤꯠꯅꯤ ꯉꯥꯟꯊꯣꯏꯒꯤ ꯌꯨꯝꯗ ꯏꯕꯣꯕꯤꯅ ꯏꯕꯦꯝꯃ ꯅꯣꯏꯕꯨ ꯆꯥ ꯅꯨꯡ ꯑꯆꯥꯊꯛꯁꯤꯡꯗꯣ ꯇꯌꯥꯔꯤꯗ ꯂꯩꯌꯨꯀꯣ ꯃꯤ ꯂꯥꯛꯅꯔꯅꯤꯀꯣ ꯉꯥꯟꯊꯣꯏꯅ ꯈꯨꯝꯃꯦ ꯍꯣꯏ ꯕꯕꯥ ꯂꯣꯏꯅ ꯂꯣꯏꯔꯒ ꯊꯝꯃꯕꯅꯤ ꯐꯔꯦ ꯑꯗꯨꯗꯤ ꯅꯪꯁꯨ ꯈꯔ ꯀꯦꯔꯒ ꯂꯩꯔꯨꯔꯣ ꯃꯤ ꯂꯥꯛꯄꯅ ꯍꯥꯜꯂꯅꯤ ꯆꯠꯂꯣꯅꯦ ꯅꯪꯕꯣ ꯍꯣꯏ ꯕꯕꯥ ꯑꯩ ꯀꯦꯔꯒ ꯂꯣꯏꯁꯤꯜꯂꯨꯈꯤꯒꯦ ꯑꯁꯤ ꯍꯥꯏꯔꯒ ꯆꯪꯈꯤ ꯍꯣꯏꯅꯦ ꯆꯪꯉꯣ ꯅꯨꯡꯊꯤꯜꯒꯤ ꯃꯇꯝꯅꯦ ꯋꯥꯔꯣꯏꯄꯣꯠ ꯄꯨꯕ ꯂꯣꯏꯔꯕ ꯃꯇꯨꯡ ꯃꯥꯂꯪꯕꯒ ꯉꯥꯟꯊꯣꯏꯒ ꯎꯅꯔꯝꯃꯤ ꯃꯥꯂꯪꯕꯅ ꯉꯥꯟꯊꯣꯏ ꯀꯌꯥꯝ ꯀꯨꯏꯔꯦ ꯂꯥꯛꯄ ꯀꯨꯏꯗ꯭ꯔꯤ ꯂꯥꯛꯇ ꯉꯥꯏꯔꯤ ꯅꯥ ꯃꯥꯂꯪꯕꯅ ꯍꯥꯏꯔꯦ ꯑꯁꯤꯗ ꯐꯝꯃꯨꯁꯤꯔꯥ ꯍꯣꯏ ꯁꯤꯗ ꯑꯗꯨꯝ ꯐꯝꯃꯁꯤꯗ ꯂꯨꯍꯣꯡꯕꯁꯨ ꯀꯨꯏꯗ꯭ꯔꯦ ꯑꯃꯨꯛ ꯎꯅꯁꯦꯅ ꯍꯥꯏꯔꯛꯏꯁꯤꯕꯨ ꯀꯔꯤ ꯂꯩꯔꯒꯦ ꯃꯥꯂꯪꯕ ꯅꯣꯛꯐꯦꯠ ꯇꯧꯏ ꯑꯣ ꯂꯨꯍꯣꯡꯉꯝꯗꯥꯏꯁꯦ ꯅꯪꯁꯦ ꯈꯪꯅꯨꯡ ꯅꯨꯡꯁꯤꯕ ꯑꯗꯨꯝ ꯌꯦꯡꯅꯤꯡꯕ ꯍꯥꯏꯇꯥꯔꯦ ꯑꯗꯨꯒꯤꯅꯦ ꯑꯩꯅ ꯅꯪ ꯎꯅꯗ ꯌꯥꯗꯦꯅ ꯀꯧꯔꯤꯁꯦ ꯈꯪꯕ꯭ꯔꯥ ꯃꯃꯥꯏꯗ ꯁꯤꯛꯑꯦ ꯉꯥꯟꯊꯣꯏꯅ ꯑꯁ ꯅꯥꯏꯌꯦ ꯍꯤꯡꯆꯥꯕꯧ ꯑꯗꯣ ꯑꯎꯟꯄꯣꯠꯇꯣ ꯀꯌꯥꯝ ꯄꯨꯔꯛꯑꯣ ꯍꯥꯏꯅꯣꯕ ꯍꯣꯏ ꯏꯕꯦꯝꯃ ꯌꯥꯝ ꯄꯨꯕꯤꯔꯛꯀꯅꯨ ꯊꯝꯐꯝ ꯂꯩꯇꯦ ꯀꯥꯒꯅꯦ ꯌꯥꯝ ꯆꯤꯜꯂꯤꯀꯣ ꯏꯁ ꯀꯥꯒ ꯌꯥꯝ ꯆꯤꯜꯂꯤ ꯀꯥꯏꯅ ꯑꯣ ꯑꯩꯅ ꯄꯨꯔꯛꯀꯗꯧꯔꯤꯕ ꯑꯎꯟꯄꯣꯠꯁꯦ ꯑꯩꯒꯤ ꯑꯝꯇ ꯅꯠꯇꯦ ꯑꯩꯈꯣꯏ ꯊꯥꯖꯒꯤ ꯂꯣꯏ ꯑꯣꯏꯈꯤꯗꯣꯏꯅꯤ ꯃꯥꯂꯪꯕꯅ ꯈꯨꯝꯃꯤ ꯑꯁꯦꯡꯕ꯭ꯔꯣ ꯃꯅꯥꯛꯇ ꯀꯣꯟꯁꯤꯜꯂꯦ ꯉꯥꯟꯊꯣꯏꯅ ꯑꯁꯦꯡꯕꯅꯦ ꯃꯥꯁꯨ ꯂꯦꯡꯖꯨꯝꯗ ꯉꯥꯗꯦ ꯁꯣꯝꯗꯅ ꯄꯨꯟꯁꯤꯕꯒꯤ ꯃꯃꯥꯟꯅꯕꯅ ꯕꯥꯔꯨꯟ ꯂꯩꯕꯨ ꯂꯩꯔꯝꯒꯗ꯭ꯔꯣ ꯄꯨꯟꯁꯤꯕꯗꯨꯕꯣ ꯇꯣꯅꯤꯅ ꯈꯨꯝꯃꯦ ꯂꯩꯔꯝꯒꯅꯤꯍꯦ ꯀꯗꯥꯏꯗꯕꯨ ꯆꯠꯅꯤꯒꯦ ꯂꯨꯍꯣꯡꯒꯗꯧꯔꯗꯨꯕꯣ ꯍꯣꯏꯅꯦ ꯀꯧꯒꯦ ꯑꯝꯇ ꯏꯇꯥꯎ ꯄꯨꯟꯁꯤꯕ ꯍꯣ ꯏꯇꯥꯎ ꯄꯨꯟꯁꯤꯕꯣ
ꯅꯪꯕꯨ ꯂꯩꯕ꯭ꯔꯣ? ꯃꯃꯥ ꯂꯇꯥꯅ ꯀꯅꯥꯅꯣꯅꯦ? ꯍꯩꯃꯥ 이붕어 토니 이붕어 바룬 너희 라이로 짱오 짱오 바룬나 이마 라이네 이따오부 라이키브로 이마 라이키브니 마기 까드 짱오 헥들 라이름네 까드기 수엔 핸드르브니 짱오 짱오 토니나 호이마 이따오부예 아이코 이따오부 이브 라이브로 분시브나 와리 샤나람마데게 아이 냐글레가 떠라게고 이따오부 맘 라이브 탐메 이따 ꯆꯪꯉꯣ ꯂꯥꯛꯑꯣ ꯐꯝꯃꯨꯁꯤꯗ ꯇꯣꯅꯤꯅ ꯂꯥꯛꯅꯔꯦ ꯃꯤ ꯃꯆꯥꯗꯤ ꯂꯨꯍꯣꯡꯗꯧꯔꯕꯅꯤꯅ ꯑꯩꯈꯣꯏꯒꯥꯁꯦ ꯀꯥꯎꯈ꯭ꯔꯦꯀꯣ ꯎꯅꯕꯒꯥꯁꯦ ꯑꯩꯈꯣꯏꯅ ꯂꯥꯛꯇ꯭ꯔꯗꯤ ꯎꯅꯗ꯭ꯔꯦꯅꯦ ꯍꯥ ꯄꯨꯟꯁꯤꯕꯅ ꯈꯨꯝꯃꯦ ꯅꯣꯏꯁꯤꯗꯤ ꯌꯥꯔꯦꯍꯦ ꯈꯪꯗꯦ ꯏꯇꯥꯎ ꯑꯩꯁꯦ ꯀꯥ ꯃꯅꯨꯡꯗꯒꯤ ꯁꯨꯛꯍꯦꯟ ꯍꯦꯟꯇꯣꯛꯅꯤꯡꯗꯦ ꯑꯗꯨꯅꯅꯤ ꯕꯥꯔꯨꯟꯅ ꯍꯣꯏꯗ ꯀꯥꯗ ꯂꯩꯃꯟꯗꯅ ꯋꯥꯔꯝꯂꯅꯤ ꯑꯗꯨꯅ 와부 ፈነ바 꼬르실로 로실로 짤로 호이네 야이네 아이 로실루기게고 레르무고 두데 토니나 호이 로실로로 짤로 탱아바네 단자두다 마마나 사푸레 라타나 이붕어 짜 타우세 바룬나 이마 짜 묵로로이로 와나바 와데다 세세 사세 타우세 호이마 토니 짜도 탁절로 토니나 하우 예 아도 이따 분시바 năng loidubo tap kre nang sima nang se nupi dongna 분시바 laure loide he noisu pangang de ngang andana lai chachilo barunna hoi chachilo malang bagi yumda sanana ibungo chawba nangna sem sari dubu kayam watligene hayeng khakta ngaire ko luhongbase 미기 mamangda muk sopniko ima ngasi loirani phitta loi thammadawni sopoida ima nachana soptanaba tawduini fare aise bazar macha phawbudang chalukige posai khara walise lairukige ko hoima tanja duda punsiba khoi lai sanana haima ibungo punsiba noi lairo chango law 분시브나 코메 호이마 라이네 이마 아이 구름자리 이바이 구름자리 말랑마나 야레 까칼로 이베마 타자 분시보이 라이네 피다가 부토로 타자나 톡라가 피다비 나바룬 나토니 노슈 야우레이로 바룬나 코메 라이네 노예마세 까다 레만다나 ngau tare na puthora ine koine thaja noi ai chalo lake cha thaki je lermuko dabarun hoi punsibanari ibai kai semdo walige imungi malang mana khume aya madi loire ngasi nungdang do mai fit tawrani aduga loire da ado nabaina tek semdisibu phajadabro ibai yam phaje ibai di sem sababu phajana hiramine adum yengbadu nungaiba malang mana 하이브네 좀 아이세 하이마 타자 사 부로도나 로이드보 낭보 로레 따초 뿌레세 따초 기자 시달레레 나버룬 기수 아두가 나토니 기수 마카타레 다분시바 세 사토 분시브나 야레 얌 하위 사세 노어가 타자주 짱크르 바룬나 자수 얌 하우크레 탱아니 짠나버 떠르시바 분시브나 호이 쌀시 이바 아이코이 묵 찰루기게 말랑마나 호이 분시바 호이 분시보이 쌀라게 하리네 타자 젠토레 쌀라게 하로 나버룬 호이 쌀라게 탱아니 아이 틴도게 나버룬 분시브나 타자 쌀라게 거 아이 춤레 하오레 분시브나 라오르메 호렌 톤 떠르게 거 ai chale bye lehore bye somdana nungalaga hajing bot ki marang toromi nanthoi gi yumda ibobina ibema nang losilabro mi laknar ni ne hoi losimna loire baba phajabra ibobi khume phajai ichadi ngasi ne ihe ne heli phajaba ihe
मी लाक्नर माले चलो चलो अवात अपा करी करीनो येंगशलुरो होय बाबा तंजादुदा थोबी लाए थोबी कइदौरे याम थेंगना लाइदे लाओ चंगो लाओ थोबी खुमे अइसे कैथेल मचादा मुक चलुरेबा अदुदा थेंगैने हजिंगपो नुमिकी नुमिदांगदा मालंगमना फोन तौरे मालंगमना हेलो गांथोय नंग कइदौरमिनो आई फी खर सुम लुसिलमने दादादे कइदौरमिनो अइसु थबलसे फजेने येंगलमने सुम नंगसु येंगुने येंगे फजत्रा फजै हयेंदी ननाक्ता लानी अइबु लुना तौबियुको मालंगमना खुमे तौबिदुइने लुना अइगी पुंसिसे येनिंग अमुक हन्ना नंगना हुलनखिबने अइगी पुंसिसे नंगी ओइख्रबने अइ नंगबु याम नुंसि गांथोय अइसु दा मालंगबाबु थमोय सेंगना नुंसि अइसु दागिने अइबु ननाक्तगी थादोकपिगनुको गांथोय अइ नंगबु थादोकलोय पुंसिगी ओइना अदो नंगसु वारमलनी पोथारो अइसु पोथारगेको हयेंग लौबा लागेको होय हयेंग लौबा लाकपदो अइसु ngairamageको पोथारो थम्मेको थमो थमो गांथोयगी मंगलांदा पूर्णिमा लाए गांथोयना ममंगदुदा करोमदनो अइना चटलिबसे अइसे पोट लेबे चटपने अइगी लंबिसे करोम चटकनि खंद्रे पूर्णिमागी थवाई खंगौदुना थोकले गांथोयना यामगना खनानो नंग कनानो ओंथोरपदा पूर्णिमा ओइरमदुदा पूर्णिमा नंग पूर्णिमाना अइने इता गांथोय नंगना लाक्लिबे लंबिसे ओनरे अइ नंगी युम ताबा लंबिदो ताकपीगे हाइदुना लाक्लिबने गांथोय यामगना हंगी अइसे लंबी लमांगनरे हाबसे करमना खंलिनो इता पूर्णिमा मोमो नोकलमगा नंगे मदी दामलंगबगी ममी ओइदुना अइने कुपसेन सेनरी इता अदो इता नंदी हयेंदी दामलंगबगी मनाक्ता युमनाक सगै ओलदुना लाइगदौरे इता दामलंगबदो याम वाजरबने इता माबुलुना तौबियुको गांथोयना खुमे इता अइ नंग हाइबु खुदिमक इनगनी इता नंग अखोय निबु सेनबियुको अदो इता अइबु युमदा थिनरमलनी अइबु थिनबिरु इता इता नंगबु अइना युम फावबो थिनदुइनि अदुबु थिनद्रिङैसिदा वा खरदि हाइगे इता हायो इता करी वानो हायो इता नंगबु दामालंगबो ओइदा नंगदा चत्रिङै अइगी मुंगफमदा दामालंगबगा इतागना दुक केंडल लई हैरा तौरगा कथोकपिरौको नखोइबु अइदा पुंसिगी ngak senaba ko ita hoy ai ga dama lang bagana soitin na kalakani Purnima na ayam nungaire ita haujikti ayam nungaire nangbu yumda tinbirege la ita hoy ita chatlase Purnima na yumgi thongan babu thilamaga nan thoyogi yumgi konthong mayada mangkhibada ita Purnima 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 Mikap thokle haujiki dubu aigi mang ita Purnima ai heng soidana nangi bungphomda hai lei katkani soidana nong hegan baga nongale nong hegan baga malam muna phamungda leiringi kan thoina phone tawre malang muna as kana oirijano ngan thoini ne hello Antoy, kaidawre? Wari sigi taruk suba tangkak matang asida losinjare. Mayamna makha tarakba warida kari karam tawrakadage habdo mayamna comment thambiramu. Mayamna khallibaduga oirakadoribasiga chanaba rengsi. Aroibada mayambu amuka hana khurumjari.